ꯑꯩꯈꯣꯏ ꯁꯅꯥꯖꯥꯎꯕꯁꯦ, ꯃꯥꯗꯤ ꯌꯥꯝꯅ ꯆꯝꯖꯕꯅꯤ ꯍꯥꯏꯌꯦ, ꯌꯥꯝꯅ ꯁꯤꯟꯁꯔ ꯑꯣꯏꯕꯅꯤ, ꯃꯊꯧꯗ ꯄꯨꯛꯅꯤꯡ ꯆꯪꯕꯅꯤ꯫ ꯃꯇꯝ ꯂꯩꯕꯤꯛ ꯈꯤꯕꯤꯛꯇ ꯑꯉꯥꯡ ꯃꯆꯥꯒꯤ ꯋꯥꯈꯜꯗꯇ ꯂꯩꯖꯕꯅꯤ꯫ ꯔꯥꯃꯀ꯭ꯔꯤꯁꯅ ꯃꯤꯁꯟꯗꯒꯤ ꯍꯧꯔꯛꯄ ꯑꯉꯥꯡꯕꯅꯤ ꯇꯧꯗꯨꯅ ꯃꯥꯒꯤ ꯃꯐꯝꯗ ꯃꯤꯅꯝꯕ ꯑꯣꯏꯗꯕ ꯂꯧꯅꯕꯗꯤ ꯌꯥꯗꯕꯅꯤ ꯍꯥꯏ꯫ ꯕꯕꯥ꯫ ꯀꯔꯤꯒꯨꯝꯕ ꯃꯥꯅ ꯑꯍꯦꯟꯕ ꯋꯥ ꯉꯥꯡꯉꯛꯄ ꯇꯥꯔꯕꯁꯨ ꯏꯃꯨꯡꯗ ꯋꯥꯔꯧꯅꯨꯀꯣ꯫ ꯋꯥꯔꯧꯖꯔꯣꯏꯗ, ꯕꯕꯥ꯫ ꯍꯌꯦꯡꯋꯥꯏ ꯃꯧ ꯑꯅꯧꯕꯤꯅꯤ ꯀꯥꯏꯅ ꯊꯕꯛ ꯏꯪꯈꯥꯡꯒ ꯁꯨꯔꯨ ꯅꯣꯝꯃꯨꯅꯨ꯫ ꯏꯀꯨ ꯂꯩ, ꯏꯀꯨꯅ ꯄꯨꯝꯅꯃꯛ ꯁꯨꯅꯤ ꯅꯣꯝꯅꯤ꯫ ꯅꯃꯧ ꯂꯩꯖꯔꯤꯁꯤꯗꯤ, ꯕꯕꯥ꯫ ꯑꯩꯁꯨ ꯊꯕꯛ ꯁꯨꯅ ꯃꯤ ꯊꯤꯔꯤꯃꯤꯅꯦ ꯍꯧꯖꯤꯛ꯫ ꯕꯕꯥ, ꯑꯗꯨꯒꯤꯗꯤ ꯌꯥꯅꯤ꯫ ꯀꯔꯤ ꯑꯩꯒꯤ ꯏꯃꯧꯕꯨ ꯊꯕꯛ ꯁꯨꯅ ꯋꯥꯍꯟꯖꯔꯨꯅꯤ? ꯕꯕꯥ꯫ ꯍꯧꯖꯤꯛꯀꯤꯗꯤ ꯅꯅꯦꯒꯤ ꯃꯆꯥꯅꯨꯄꯤ ꯂꯩꯁꯥꯕꯤ ꯑꯃ ꯂꯩꯕꯁꯦ, ꯑꯁꯤꯅ ꯁꯨꯖꯔꯁꯅꯨ꯫ ꯑꯗꯨꯒꯤꯗꯤ ꯌꯥꯅꯤ, ꯕꯕꯥ꯫ ꯐꯔꯦ, ꯐꯔꯦ, ꯐꯔꯦ꯫ ꯃꯇꯥꯡꯒꯤ ꯃꯇꯨꯡ ꯏꯟꯅ ꯁꯤꯟꯕ ꯍꯥꯏꯕ ꯇꯥꯔꯦꯗꯅꯀꯣ꯫ ꯄꯣꯊꯥꯔꯣ, ꯄꯣꯊꯥꯔꯣ, ꯄꯣꯊꯥꯖꯔꯣ꯫ ꯍꯥꯏ, ꯍꯥꯏ꯫ ꯀꯩꯗꯧꯔꯤꯅꯣꯗꯤ ꯂꯩ ꯄꯔꯦꯡꯒ ꯀꯣꯏꯔꯦꯀ ꯑꯝꯇ ꯂꯧꯁꯤꯟꯗ꯭ꯔꯦꯅ? ꯂꯧꯁꯤꯟ ꯊꯝꯃꯨꯅ꯫ ꯅꯣꯏꯒꯤ ꯊꯪꯅꯕ ꯀꯥꯁꯦ ꯂꯩꯕ ꯌꯣꯠꯀꯤ ꯎꯄꯨ ꯃꯅꯨꯡꯗ ꯍꯥꯞꯆꯤꯟꯖꯔꯣ꯫ ꯇꯧꯍꯩꯕ ꯇꯧꯍꯩꯗꯕ ꯕꯦꯔꯥ ꯂꯩꯇꯦ ꯏꯕꯦꯝꯃ, ꯏꯀꯨꯅ ꯌꯥꯔ ꯂꯣꯏꯔꯦꯅꯦ꯫ ꯍꯩ, ꯁꯣ, ꯁꯣ, ꯄꯨꯁꯜꯂꯨ, ꯁꯣ꯫ ꯊꯝꯖꯤꯜꯂꯨ꯫ ꯂꯩꯁꯦꯝꯕ, ꯀꯅꯥꯅ ꯂꯥꯟꯅꯈ꯭ꯔꯦ? ꯀꯅꯥꯅ ꯂꯥꯟꯅ? ꯍꯩꯃꯥ, ꯉꯁꯤꯗꯤ ꯃꯇꯝꯁꯤꯗ ꯑꯥ ꯌꯧꯔꯝꯃꯦꯅꯦ ꯉꯁꯤꯗꯤ꯫ ꯀꯅꯥꯅ ꯂꯥꯟꯅꯈ꯭ꯔꯒꯦ? ꯀꯩꯅꯣꯅꯦ ꯃꯁꯤꯅ ꯑꯃꯨꯛ ꯇꯧꯔꯛꯏꯁꯤꯅ? ꯀꯅꯥꯅ ꯂꯥꯟꯅꯈ꯭ꯔꯦ ꯍꯥꯏꯕ ꯃꯤ ꯅꯉꯣꯟꯗꯅꯦ ꯑꯩ ꯍꯪꯉꯤꯁꯦ? ꯀꯩꯅꯣꯅꯦ ꯃꯁꯤ ꯃꯤꯁꯤꯅ ꯇꯧꯔꯤꯁꯤꯕꯣ? ꯍꯩ ꯅꯉꯣꯟꯗꯅꯦ ꯑꯩ ꯍꯥꯏꯁꯦ! ꯀꯔꯤ ꯍꯥꯏꯕꯅꯣ ꯏꯕꯦꯝꯃ? ꯀꯅꯥ ꯀꯅꯥ ꯂꯥꯟꯅꯈ꯭ꯔꯒꯦ ꯍꯥꯏꯕꯅꯦꯕ ꯅꯉꯣꯟꯗꯅꯦ ꯑꯩ ꯍꯪꯉꯤꯁꯦ꯫ ꯀꯅꯥꯝꯇ ꯂꯥꯛꯅꯗ꯭ꯔꯤꯕꯣ ꯏꯕꯦꯝꯃ? ꯀꯔꯤꯅꯣꯅꯦ ꯃꯁꯤꯕꯨ ꯁꯣꯅꯣ ꯑꯣꯏꯅꯤꯡꯉꯦ ꯇꯧꯔꯗꯅ꯫ ꯆꯠꯂꯣ, ꯏꯁꯤꯡ ꯒ꯭ꯂꯥꯁ ꯑꯃ ꯄꯨꯔꯛꯎ ꯆꯠꯂꯣ꯫ ꯆꯥꯛ ꯆꯥꯕꯤꯔꯛꯇ꯭ꯔꯤꯕ꯭ꯔꯥ ꯍꯥꯏꯕꯤꯔꯤꯁꯤꯕꯣ? ꯀꯩꯅꯣ? ꯆꯥꯛ ꯆꯥꯗꯅ ꯑꯣꯐꯤꯁ ꯀꯥꯕ ꯍꯧꯅꯕ꯭ꯔꯣ ꯅꯪꯅ ꯉꯥꯡꯉꯤꯗꯨꯕꯣ? ꯑꯗꯨꯒ ꯀꯔꯤꯒꯤ ꯐꯔꯛꯇ ꯏꯁꯤꯡ ꯀꯧꯕꯤꯔꯤꯕ? ꯏꯁꯤꯡ ꯍꯥꯏꯕꯁꯤꯗꯤ ꯏꯕꯦꯝꯃ ꯅꯣꯡꯃꯗ ꯃꯇꯝ ꯆꯥꯅ ꯑꯅꯤꯔꯛ, ꯑꯌꯨꯛꯇ ꯑꯃꯨꯛ, ꯅꯨꯃꯤꯗꯥꯡꯗ ꯑꯃꯨꯛ, ꯆꯥꯛ ꯆꯥꯕ ꯃꯇꯝꯗ ꯍꯛꯆꯥꯡꯒꯤ ꯆꯥꯡꯗ ꯄꯦꯟꯅꯅꯕ ꯊꯛꯄꯤꯒꯗꯕꯅꯤ ꯏꯕꯦꯝꯃ꯫ ꯇꯥꯅꯤꯡꯗꯦ ꯇꯥꯔꯦꯁꯦꯝꯃ꯫ ꯏꯁꯤꯡ ꯊꯛꯄꯕꯨ ꯃꯇꯝ ꯑꯃꯨꯛ ꯊꯝꯍꯧꯅꯗꯦ꯫ ꯎꯠꯁꯨ ꯅꯠꯇꯅ ꯀꯔꯤꯅꯣꯅꯦ ꯃꯁꯤꯅ ꯉꯥꯡꯉꯤꯁꯤꯕꯣ? ꯑꯩꯈꯣꯏ ꯃꯩꯇꯩ ꯋꯥꯍꯩꯗ ꯆꯥꯛ ꯏꯁꯤꯡ ꯍꯥꯏꯅꯔꯤꯕꯅꯤ꯫ ꯏꯕꯦꯝꯃ ꯍꯣꯏꯗꯤ ꯂꯥꯏꯔꯤꯛꯇꯤ ꯐꯅ ꯌꯥꯝꯅ ꯍꯩꯔꯦ ꯍꯥꯏꯕꯕꯨ ꯊꯛꯄ ꯆꯥꯕ ꯃꯇꯝ ꯅꯥꯏꯗꯦ꯫ ꯍꯛꯆꯥꯡꯗꯣ ꯐꯔꯣꯏꯕꯣ꯫ ꯑꯁꯩꯇ ꯑꯩꯈꯣꯏꯒꯤ ꯍꯛꯆꯥꯡꯁꯤ ꯏꯕꯦꯝꯃ ꯄꯥꯖꯕꯩ ꯋꯥꯅꯤ, ꯁꯦꯡꯈ꯭ꯔꯕꯖꯥꯠꯅꯤ꯫ ꯍꯧꯖꯤꯛꯀꯤ ꯃꯇꯝꯗꯅꯦ ꯏꯕꯦꯝꯃ ꯑꯐꯕ ꯅꯨꯄꯥꯁꯦ ꯑꯇꯩ ꯎꯔꯝꯗ꯭ꯔꯦꯅꯦ꯫ ꯍꯛꯆꯥꯡꯗ ꯂꯥꯏꯅꯥ ꯇꯤꯟꯅꯥ ꯆꯪꯕ ꯉꯝꯗꯕꯁꯦ ꯃꯁꯤ ꯑꯣꯏꯔꯝꯃꯤꯅꯦ ꯏꯕꯦꯝꯃ꯫ ꯀꯩꯅꯣ ꯇꯥꯂꯦꯁꯦꯝ ꯅꯪ ꯉꯥꯡꯉꯤꯗꯨꯕꯣ? ꯑꯩꯅ ꯍꯥꯏꯔꯤꯁꯦ ꯑꯋꯣꯏꯕ ꯉꯥꯛꯇꯅꯤ꯫ ꯑꯩꯗꯤ ꯁꯛ ꯐꯖꯔꯕꯅꯤ, ꯁꯦꯟ ꯄꯥꯏꯔꯕꯅꯦꯅ ꯃꯁꯣꯡ ꯐꯪꯒꯠꯇꯨꯅ ꯆꯠꯅꯈ꯭ꯔꯒ, ꯅꯨꯄꯥꯗꯨ ꯂꯥꯏꯅꯥ ꯇꯤꯟꯅꯥ ꯆꯪꯕ ꯑꯣꯏꯔꯝꯗꯅ, ꯅꯧꯅ ꯂꯨꯈ꯭ꯔꯥꯕꯤ ꯑꯣꯏꯕ ꯂꯩꯕꯥꯛ ꯑꯁꯤꯗ ꯃꯁꯤꯡ ꯊꯤꯉꯝꯗꯅ ꯂꯩꯔꯝꯅꯤꯍꯦ, ꯏꯕꯦꯝꯃ꯫ ꯑꯦ, ꯇꯥꯔꯦꯁꯅꯥ, ꯅꯪꯒꯤ ꯄꯦꯕ ꯄꯦꯕ ꯉꯥꯡꯕꯗ ꯑꯩ ꯇꯥꯅꯤꯡꯗꯦ꯫ ꯏꯁꯤꯡ ꯄꯨꯔꯛꯎ ꯍꯥꯏꯗꯨꯅ ꯁꯠ ꯄꯨꯔꯛꯎꯁꯅꯥ꯫ ꯆꯨꯝꯅ ꯈꯪꯅ ꯇꯤꯟꯅꯔꯨꯕ ꯀꯧꯕꯅꯤꯅ ꯐꯍꯟꯖꯅꯤꯡꯗꯅ ꯍꯥꯏꯖꯕꯅꯤ꯫ ꯐꯅꯤ, ꯏꯁꯤꯡ ꯂꯧꯖꯔꯨꯒꯦ꯫ ꯀꯩꯅꯣꯅꯦ, ꯃꯁꯤꯕꯨ ꯅꯠ ꯀꯣꯝꯃꯕꯗꯨ ꯑꯣꯏꯗꯣꯏ ꯖꯥꯠꯂꯅꯦ ꯇꯧꯔꯤꯁꯤꯕꯣ?